ꯗ꯭ꯔꯒ ꯌꯨꯖꯔꯁꯤꯡꯅ ꯀꯩꯊꯦꯜ ꯃꯅꯨꯡꯗ ꯍꯨꯏ ꯍꯥꯠꯂꯒ ꯊꯣꯡꯂꯒ ꯆꯥꯅꯕ ꯍꯣꯠꯅꯔꯝꯂꯦ꯫ ꯄꯨꯋꯥꯔꯤꯒ ꯁꯥꯒꯣꯟꯅꯗꯨꯅ ꯂꯥꯛꯂꯕ ꯃꯅꯤꯄꯨꯔꯒꯤ ꯏꯃꯥ ꯀꯩꯊꯦꯜ ꯉꯁꯤꯗꯤ ꯗ꯭ꯔꯒ ꯌꯨꯖꯔꯁꯤꯡꯒꯤ ꯃꯀꯣꯜ ꯑꯣꯏꯗꯨꯅ ꯂꯩꯔꯦ꯫ ꯁ꯭ꯇꯦꯠ ꯒꯚꯔꯟꯃꯦꯟꯠ ꯑꯃꯗꯤ ꯅꯥꯞꯅꯁꯨ ꯌꯦꯡꯁꯤꯟꯕ ꯉꯝꯗ꯭ꯔꯦ꯫ ꯗ꯭ꯔꯒ ꯌꯨꯖꯔꯁꯤꯡꯅ ꯅꯨꯃꯤꯠ ꯈꯨꯗꯤꯡꯒꯤ ꯁꯤꯖꯤꯟꯅꯔꯤꯕ ꯗ꯭ꯔꯒꯁꯤꯡ ꯀꯗꯥꯏꯗꯒꯤ ꯀꯝꯗꯧꯔꯒ ꯂꯧꯔꯤꯕꯅꯣ ꯍꯥꯏꯕꯗꯨꯁꯨ ꯊꯤꯖꯤꯟꯗ꯭ꯔꯦ꯫ ꯃꯅꯤꯡ ꯇꯝꯅ ꯏꯃꯥ ꯀꯩꯊꯦꯜ ꯃꯅꯨꯡꯗ ꯗ꯭ꯔꯒ ꯌꯨꯖꯔꯁꯤꯡꯅ ꯅꯝꯕꯔ 4 ꯆꯥꯔꯤꯕ ꯑꯃꯗꯤ ꯀꯥꯞꯂꯤꯕꯁꯤꯡ ꯊꯤꯡꯅꯕ ꯍꯣꯠꯅꯗ꯭ꯔꯦ ꯍꯥꯏꯔꯤ꯫ ꯉꯔꯥꯡꯁꯨ ꯏꯝꯐꯥꯜ ꯃꯅꯨꯡꯒꯤ ꯏꯃꯥ ꯀꯩꯊꯦꯜ ꯃꯅꯨꯡꯗ ꯂꯩꯔꯤꯕ ꯗ꯭ꯔꯒ ꯌꯨꯖꯔꯁꯤꯡꯅ ꯍꯨꯏ ꯑꯃ ꯍꯥꯠꯂꯒ ꯊꯣꯡꯂꯒ ꯆꯥꯅꯕ ꯍꯣꯠꯅꯔꯝꯕ ꯑꯃꯗꯤ ꯌꯣꯟꯅꯕ ꯍꯣꯠꯅꯔꯝꯕꯗꯒꯤ ꯃꯅꯤꯄꯨꯔ ꯗꯣꯒ ꯂꯚꯔꯁꯀꯤ ꯇꯤꯝ ꯑꯃꯗꯤ ꯁꯤꯇꯤ ꯄꯨꯂꯤꯁꯀꯤ ꯇꯤꯝ ꯑꯃꯅ ꯊꯨꯒꯥꯏꯈ꯭ꯔꯦ꯫ ꯂꯨꯔꯤꯕꯗꯤ ꯗ꯭ꯔꯒ ꯌꯨꯖꯔꯁꯤꯡꯅ ꯏꯃꯥ ꯀꯩꯊꯦꯜ ꯃꯅꯨꯡꯗ ꯂꯦꯛꯁꯤꯟ ꯆꯥꯁꯤꯟ ꯇꯧꯔꯒ ꯃꯅꯤꯡ ꯇꯝꯅ ꯅꯤꯁꯥ ꯁꯤꯖꯤꯟꯅꯕꯗ ꯁ꯭ꯇꯦꯠ ꯒꯚꯔꯟꯃꯦꯟꯠꯅ ꯊꯤꯡꯕ ꯉꯝꯗ꯭ꯔꯦ ꯍꯥꯏꯕꯁꯤꯅꯤ꯫ ꯑꯗꯨꯒꯨꯝꯕ ꯗ꯭ꯔꯒ ꯌꯨꯖꯔꯁꯤꯡ ꯑꯗꯨꯅ ꯃꯈꯣꯏꯅ ꯄꯥꯝꯂꯤꯕ ꯅꯤꯁꯥꯁꯤꯡ ꯑꯗꯨ ꯁꯤꯖꯤꯟꯅꯅꯕ ꯍꯣꯠꯅꯕꯗ ꯐꯪꯂꯛꯇꯕ ꯃꯇꯝꯗ ꯄꯣꯠ ꯆꯩ ꯍꯨꯔꯥꯟꯕ ꯑꯃꯗꯤ ꯀ꯭ꯔꯥꯏꯝ ꯆꯠꯊꯔꯛꯄ ꯃꯇꯝꯗ ꯃꯗꯨꯒꯤ ꯗꯥꯏꯇ ꯁ꯭ꯇꯦꯠ ꯒꯚꯔꯟꯃꯦꯟꯠꯅ ꯄꯨꯒꯗ꯭ꯔꯥ ꯍꯪꯅꯔꯛꯂꯤ꯫ ꯑꯗꯨꯒ ꯑꯇꯣꯞꯄ ꯄꯥꯎ ꯑꯃꯅ, ꯆꯥꯏꯅꯥꯅ WHOꯒꯤ ꯇꯤꯝꯅ ꯀꯣꯚꯤꯗꯀꯤ ꯍꯧꯔꯛꯐꯝ ꯊꯤꯕꯗ ꯃꯇꯦꯡ ꯄꯥꯡꯒꯅꯤ꯫ ꯋꯥꯔꯜꯗ ꯍꯦꯜꯊ ꯑꯣꯔꯒꯅꯥꯏꯖꯦꯁꯟ, WHOꯅ ꯅꯣꯚꯦꯜ ꯀꯣꯔꯣꯅꯥ ꯚꯥꯏꯔꯁꯀꯤ ꯍꯧꯔꯛꯐꯝ ꯊꯤꯕꯗ ꯆꯥꯏꯅꯥꯒꯤ ꯃꯥꯏꯀꯩꯗꯒꯤ ꯃꯇꯦꯡ ꯄꯥꯡꯒꯅꯤ ꯊꯥꯖꯕ ꯄꯤꯈ꯭ꯔꯦ ꯍꯥꯏꯅ ꯑꯣꯐꯤꯁꯤꯌꯦꯜ ꯁꯣꯔꯁ ꯑꯃꯅ ꯐꯣꯡꯗꯣꯔꯛꯂꯤ꯫ ꯒ꯭ꯂꯣꯕꯦꯜ ꯄꯕ꯭ꯂꯤꯛ ꯍꯦꯜꯊ ꯕꯣꯗꯤ ꯑꯁꯤꯒꯤ ꯃꯥꯏꯀꯩꯗꯒꯤ ꯃꯊꯪ ꯆꯍꯤꯗ ꯆꯥꯏꯅꯥꯅ ꯏꯟꯚꯦꯁꯇꯤꯒꯦꯇꯔꯒꯤ ꯇꯤꯝ ꯑꯃ ꯊꯥꯔꯒꯅꯤ ꯍꯥꯏꯅ ꯂꯥꯎꯊꯣꯛꯈꯤꯕ ꯅꯣꯡꯃ ꯂꯩꯔꯕ ꯃꯇꯨꯡꯗ ꯆꯥꯏꯅꯥꯒꯤ ꯃꯥꯏꯀꯩꯗꯒꯤ ꯋꯥꯐꯝ ꯑꯁꯤ ꯂꯥꯎꯊꯣꯛꯈꯤꯕꯅꯤ꯫ WHOꯅ ꯂꯨꯆꯤꯡꯕ ꯑꯦꯛꯁꯄꯥꯔꯠ 10ꯅ ꯁꯥꯕ ꯇꯤꯝ ꯑꯗꯨ ꯋꯨꯍꯥꯟꯗ ꯈꯣꯡꯆꯠ ꯄꯥꯡꯊꯣꯛꯂꯒꯅꯤ꯫ ꯃꯃꯥꯡ ꯆꯍꯤꯒꯤ ꯗꯤꯁꯦꯝꯕꯔ ꯊꯥꯗ ꯆꯥꯏꯅꯥꯒꯤ ꯁꯦꯟꯇ꯭ꯔꯦꯜ ꯁꯤꯇꯤ ꯑꯣꯏꯔꯤꯕ ꯋꯨꯍꯥꯟꯗ ꯀꯣꯔꯣꯅꯥ ꯚꯥꯏꯔꯁ ꯑꯁꯤ ꯏꯍꯥꯟ ꯍꯥꯟꯕ ꯑꯣꯏꯅ ꯁꯟꯗꯣꯔꯛꯄ ꯍꯧꯔꯛꯈꯤꯕꯅꯤ꯫ ꯆꯥꯏꯅꯤꯁ ꯐꯣꯔꯦꯟ ꯃꯤꯅꯤꯁꯇ꯭ꯔꯤꯒꯤ ꯃꯥꯏꯀꯩꯗꯒꯤꯗꯤ WHOꯒꯤ ꯇꯤꯝꯅ ꯂꯥꯛꯀꯗꯧꯔꯤꯕ ꯑꯗꯨꯒꯤ ꯃꯇꯥꯡꯗ ꯀꯔꯤꯒꯨꯝꯕ ꯀꯃꯦꯟꯠ ꯑꯃꯠꯇ ꯄꯤꯕ ꯂꯩꯇꯦ꯫ ꯑꯗꯨꯝ ꯑꯣꯏꯅꯃꯛ, ꯀꯣꯑꯣꯄꯔꯦꯁꯟ ꯄꯤꯒꯅꯤ ꯍꯥꯏꯕꯒꯤ ꯊꯥꯖꯕ ꯋꯥꯐꯝꯗꯤ ꯐꯣꯡꯗꯣꯛꯂꯤ꯫ ꯆꯥꯏꯅꯤꯁ ꯐꯣꯔꯦꯟ ꯃꯤꯅꯤꯁꯇ꯭ꯔꯤꯒꯤ ꯁ꯭ꯄꯣꯛꯁꯄꯥꯔꯁꯟ ꯋꯥꯡ ꯋꯦꯟꯕꯤꯟꯅ ꯉꯁꯤ ꯐꯣꯡꯗꯣꯛꯈꯤꯕ ꯋꯥꯐꯝ ꯑꯃꯗ, ꯆꯥꯏꯅꯥꯅ WHOꯒꯤ ꯇꯤꯝꯅ ꯈꯣꯡꯆꯠ ꯄꯥꯡꯊꯣꯔꯛꯄ ꯃꯇꯝꯗ ꯃꯇꯦꯡ ꯄꯥꯡꯂꯒ ꯃꯥꯂꯦꯝꯒꯤ ꯑꯣꯏꯅ ꯅꯣꯚꯦꯜ ꯀꯣꯔꯣꯅꯥ ꯚꯥꯏꯔꯁꯀꯤ ꯍꯧꯔꯛꯐꯝ ꯊꯤꯗꯣꯛꯅꯕ ꯍꯣꯠꯅꯔꯤꯕ ꯑꯗꯨꯗ ꯃꯇꯦꯡ ꯄꯥꯡꯒꯅꯤ ꯑꯃꯗꯤ ꯀꯣꯚꯤꯗ-19 ꯊꯦꯡꯅꯅꯕ ꯍꯣꯠꯅꯕꯗ ꯑꯩꯈꯣꯏꯅ ꯑꯉꯝꯕ ꯃꯇꯦꯡ ꯄꯥꯡꯒꯅꯤ ꯍꯥꯏꯔꯤ꯫ ꯆꯥꯏꯅꯥꯗꯒꯤ ꯀꯣꯚꯤꯗ-19 ꯑꯁꯤ ꯁꯟꯗꯣꯔꯛꯈꯤꯕ ꯑꯣꯏꯕꯅ, WHOꯒꯤ ꯇꯤꯝꯅ ꯋꯨꯍꯥꯟꯗ ꯈꯣꯡꯆꯠ ꯄꯥꯡꯊꯣꯔꯛꯄ ꯃꯇꯝꯗ ꯃꯗꯨꯒꯤꯗꯃꯛꯇ ꯑꯩꯈꯣꯏꯅ ꯇꯔꯥꯝꯅ ꯑꯣꯛꯄꯒ ꯂꯣꯏꯅꯅ ꯂꯧꯊꯨꯞ ꯂꯧꯀꯣꯏ ꯂꯩꯇꯅ ꯑꯃꯗꯤ ꯗꯥꯏꯇ ꯂꯩꯕ ꯃꯑꯣꯡꯗ ꯊꯕꯛ ꯇꯧꯅꯕꯒꯤꯗꯃꯛꯇ ꯁꯦꯝ ꯁꯥꯗꯨꯅ ꯂꯩ꯫ ꯃꯁꯤ ꯑꯣꯏꯗꯨꯅꯁꯨ ꯆꯥꯏꯅꯥꯒꯤ ꯃꯥꯏꯀꯩꯗꯒꯤꯗꯤ ꯏꯟꯇꯔꯅꯦꯁꯅꯦꯜꯒꯤ ꯑꯣꯏꯅ ꯀꯣꯚꯤꯗ-19ꯒꯤ ꯚꯥꯏꯔꯁ ꯑꯁꯤꯒꯤ ꯍꯧꯔꯛꯐꯝ ꯑꯗꯨ ꯈꯪꯗꯣꯛꯅꯕꯒꯤꯗꯃꯛꯇ ꯏꯟꯇꯔꯅꯦꯁꯅꯦꯜ ꯏꯟꯀ꯭ꯋꯥꯏꯔꯤ ꯑꯃ ꯆꯠꯊꯕꯗꯤ ꯌꯥꯝꯅ ꯀꯟꯅ ꯌꯥꯅꯤꯡꯗꯕ ꯎꯠꯂꯤꯕꯅꯤ꯫ ꯑꯁꯤꯒꯨꯝꯕ ꯊꯧꯑꯣꯡ ꯑꯃ ꯆꯠꯊꯔꯛꯄ ꯍꯥꯏꯕꯁꯤ ꯑꯦꯟꯇꯤ ꯆꯥꯏꯅꯥꯒꯤ ꯑꯣꯏꯕ ꯊꯧꯑꯣꯡꯅꯤ ꯍꯥꯏꯔꯤ꯫ WHOꯅ ꯂꯨꯆꯤꯡꯕ ꯏꯟꯚꯦꯁꯇꯤꯒꯦꯁꯟ ꯑꯗꯨꯕꯨ ꯑꯩꯈꯣꯏꯅ ꯇꯔꯥꯝꯅ ꯊꯣꯡ ꯍꯥꯡꯗꯨꯅ ꯂꯩꯕꯒ ꯂꯣꯏꯅꯅ ꯑꯣꯔꯒꯅꯥꯏꯖꯦꯁꯟ ꯑꯁꯤꯒꯤ ꯑꯦꯛꯁꯄꯥꯔꯠꯁꯤꯡꯅ ꯆꯥꯏꯅꯥꯗ ꯈꯣꯡꯆꯠ ꯑꯅꯤ ꯄꯥꯡꯊꯣꯛꯄꯒꯤ ꯑꯌꯥꯕ ꯄꯤꯈ꯭ꯔꯦ꯫ US ꯑꯃꯗꯤ ꯑꯁꯇ꯭ꯔꯦꯂꯤꯌꯥ ꯌꯥꯎꯅ ꯃꯥꯂꯦꯝꯒꯤ ꯂꯩꯕꯥꯛ ꯀꯌꯥꯅ ꯀꯣꯚꯤꯗ-19 ꯚꯥꯏꯔꯁ ꯑꯗꯨꯒꯤ ꯑꯣꯔꯤꯖꯤꯟ ꯑꯗꯨ ꯏꯟꯇꯔꯅꯦꯁꯅꯦꯜ ꯏꯟꯚꯦꯁꯇꯤꯒꯦꯁꯟ ꯆꯠꯊꯅꯕ ꯇꯛꯁꯤꯜꯂꯤꯕꯅꯤ꯫ ꯃꯁꯤꯅ ꯃꯔꯝ ꯑꯣꯏꯔꯒ ꯆꯥꯏꯅꯥ, USA ꯑꯃꯗꯤ ꯑꯁꯇ꯭ꯔꯦꯂꯤꯌꯥꯒꯤ ꯃꯔꯛꯇ ꯂꯩꯅꯔꯤꯕ ꯃꯔꯤ ꯑꯁꯤ ꯐꯠꯆꯤꯜꯂꯛꯇꯕꯒꯤ ꯐꯤꯕꯝ ꯑꯃ ꯂꯥꯛꯂꯤꯕꯅꯤ꯫ ꯃꯔꯝꯗꯤ ꯆꯥꯏꯅꯥꯅ ꯏꯟꯇꯔꯅꯦꯁꯅꯦꯜ ꯏꯟꯀ꯭ꯋꯥꯏꯔꯤ ꯆꯠꯊꯕꯒꯤ ꯊꯧꯑꯣꯡꯕꯨ ꯌꯥꯝꯅ ꯀꯟꯅ ꯌꯥꯅꯤꯡꯗꯕ ꯎꯠꯂꯤ꯫ ꯁꯤꯡꯒꯥꯄꯨꯔꯗ WHOꯒꯤ ꯑꯣꯐꯤꯁꯤꯌꯦꯜ ꯑꯃꯅ ꯉꯁꯤ ꯐꯣꯡꯗꯣꯛꯈꯤꯕꯗ, ꯆꯥꯏꯅꯥꯅ ꯖꯅꯋꯥꯔꯤ ꯊꯥꯗ ꯊꯨꯡꯒꯗꯧꯔꯤꯕ WHOꯒꯤ ꯀꯣꯚꯤꯗ-19 ꯏꯟꯚꯦꯁꯇꯤꯒꯦꯇꯔꯁꯤꯡ ꯑꯗꯨꯕꯨ ꯇꯔꯥꯝꯅ ꯑꯣꯛꯂꯤ꯫ WHOꯅꯁꯨ ꯆꯥꯏꯅꯥꯅ ꯃꯈꯥ ꯇꯥꯅ ꯀꯟꯇꯦꯛ ꯇꯧꯅꯗꯨꯅ ꯏꯟꯇꯔꯅꯦꯁꯅꯦꯜ ꯇꯤꯝ ꯑꯗꯨꯒ ꯗꯤꯁꯀꯁ ꯇꯧꯕꯒ ꯂꯣꯏꯅꯅ ꯃꯈꯣꯏꯅ ꯈꯣꯡꯆꯠ ꯄꯥꯡꯊꯣꯛꯀꯗꯕ ꯃꯐꯝꯁꯤꯡ ꯑꯗꯨꯒꯤ ꯃꯇꯥꯡꯗꯁꯨ ꯈꯟꯅ ꯅꯩꯅꯈ꯭ꯔꯦ ꯍꯥꯏꯅ WHOꯒꯤ ꯋꯦꯁꯇꯔꯟ ꯄꯦꯁꯤꯐꯤꯛꯇ ꯔꯤꯖꯅꯦꯜ ꯏꯃꯔꯖꯦꯟꯁꯤ ꯗꯥꯏꯔꯦꯛꯇꯔ ꯑꯣꯏꯔꯤꯕ ꯕꯥꯕꯥꯇꯨꯟꯗꯦ ꯑꯣꯂꯣꯑꯣꯀꯨꯔꯦꯅ ꯅ꯭ꯌꯨꯁ ꯀꯟꯐꯔꯦꯟꯁ ꯑꯃꯗ ꯐꯣꯡꯗꯣꯔꯛꯂꯤ꯫ ꯑꯗꯨꯒ ꯑꯇꯣꯞꯄ ꯄꯥꯎ ꯑꯃꯅ, ꯔꯁꯤꯌꯥꯗ ꯀꯣꯚꯤꯗ ꯚꯦꯛꯁꯤꯟ ꯀꯥꯞꯄ ꯍꯧꯕꯗ ꯃꯤꯁꯤꯡ ꯊꯋꯥꯏ ꯏꯌꯥꯎ ꯌꯥꯎꯅꯗ꯭ꯔꯤ꯫ ꯅꯣꯡꯆꯨꯞ ꯂꯩꯕꯥꯛꯁꯤꯡꯗ ꯑꯉꯛꯄ ꯃꯑꯣꯡꯗ ꯌꯥꯝꯅ ꯆꯦꯛꯁꯤꯟꯅ ꯄꯨꯊꯣꯛꯄ ꯀꯣꯚꯤꯗ-19ꯒꯤ ꯚꯦꯛꯁꯤꯟꯁꯤꯡ ꯀꯥꯞꯄ ꯍꯧꯕꯗ ꯃꯤꯁꯤꯡꯅ ꯌꯥꯝꯅ ꯍꯔꯥꯎꯅꯔꯤꯉꯩꯗ, ꯔꯁꯤꯌꯥꯗ ꯍꯥꯊꯨ ꯍꯥꯊꯨ ꯑꯦꯄ꯭ꯔꯨꯞ ꯇꯧꯈꯤꯕ ꯚꯦꯛꯁꯤꯟ ꯀꯥꯞꯄ ꯍꯧꯕꯗ ꯀ꯭ꯂꯤꯅꯤꯛ ꯀꯌꯥꯗꯗꯤ ꯃꯤ ꯏꯍꯥꯡ ꯍꯥꯡꯅꯈ꯭ꯔꯦ ꯍꯥꯏꯔꯤ꯫ ꯁ꯭ꯄꯨꯇꯅꯤꯛ 5 ꯚꯦꯛꯁꯤꯟ ꯑꯁꯤ ꯍꯦꯜꯊ ꯀꯦꯌꯔ ꯋꯥꯔꯀꯔꯁꯤꯡ ꯑꯃꯁꯨꯡ ꯑꯣꯖꯥꯁꯤꯡꯗ ꯍꯥꯟꯅ ꯑꯣꯐꯔ ꯇꯧꯕꯅꯤ꯫ ꯍꯧꯈꯤꯕ ꯑꯥꯒꯁ 11ꯗ ꯚꯦꯛꯁꯤꯟ ꯑꯁꯤ ꯑꯦꯄ꯭ꯔꯨꯞ ꯇꯧꯈ꯭ꯔꯕ ꯃꯇꯨꯡꯗ, ꯀ꯭ꯔꯦꯝꯂꯤꯟ ꯑꯣꯐꯤꯁꯤꯌꯦꯜꯁꯤꯡ ꯑꯃꯁꯨꯡ ꯔꯁꯤꯌꯥꯟ ꯁ꯭ꯇꯦꯠꯅ ꯆꯂꯥꯏꯕ ꯃꯦꯗꯤꯌꯥꯅ ꯑꯆꯧꯕ ꯃꯥꯏ ꯄꯥꯛꯄ ꯑꯃꯅꯤ ꯍꯥꯏꯅ ꯐꯣꯡꯗꯣꯛꯈꯤ꯫ ꯑꯗꯨꯕꯨ ꯚꯦꯛꯁꯤꯟ ꯑꯁꯤꯅ ꯀꯣꯚꯤꯗ-19 ꯂꯥꯏꯆꯠ ꯁꯟꯗꯣꯛꯄ ꯊꯤꯡꯂꯒꯅꯤ ꯍꯥꯏꯅ ꯊꯥꯖꯕ ꯄꯤꯕꯗ ꯔꯁꯤꯌꯥꯟ ꯀꯌꯥꯅ ꯆꯤꯡꯅꯕ ꯄꯣꯛꯂꯤ꯫ ꯚꯦꯛꯁꯤꯟ ꯑꯁꯤ ꯑꯔꯣꯏꯕ ꯇꯥꯡꯀꯛꯀꯤ ꯀ꯭ꯂꯤꯅꯤꯀꯦꯜ ꯆꯥꯡꯌꯦꯡ ꯂꯣꯏꯗ꯭ꯔꯤꯉꯩꯗ ꯍꯥꯊꯨ ꯍꯥꯊꯨꯕ ꯑꯦꯄ꯭ꯔꯨꯚꯦꯜ ꯇꯧꯈꯤꯕ ꯃꯔꯝꯅ ꯃꯤꯌꯥꯝꯒꯤ ꯊꯥꯖꯕ ꯃꯥꯡꯂꯤ꯫ ꯚꯦꯛꯁꯤꯟ ꯑꯃ ꯄꯨꯊꯣꯛꯄꯗ ꯇꯧꯐꯝ ꯊꯣꯛꯄ ꯀꯌꯥ ꯀꯥꯜꯂꯒ ꯑꯦꯄ꯭ꯔꯨꯞ ꯇꯧꯈꯤꯕꯒꯤꯗꯃꯛ ꯄ꯭ꯔꯤꯊꯤꯕꯤꯒꯤ ꯃꯥꯏꯀꯩ ꯀꯌꯥꯗꯒꯤ ꯔꯁꯤꯌꯥꯕꯨ ꯌꯥꯝꯅ ꯀꯟꯅ ꯌꯥꯅꯤꯡꯗꯕ ꯐꯣꯡꯗꯣꯛꯈꯤ꯫ ꯔꯁꯤꯌꯥꯟ ꯑꯣꯊꯣꯔꯤꯇꯤꯅꯗꯤ ꯚꯦꯛꯁꯤꯟ ꯑꯁꯤꯗ ꯆꯦꯠꯅ ꯊꯥꯖꯕ ꯃꯔꯝꯅ ꯑꯦꯄ꯭ꯔꯨꯞ ꯍꯦꯛ ꯇꯧꯕꯒ ꯆꯌꯣꯜ ꯈꯔꯒꯤ ꯃꯅꯨꯡꯗ ꯍꯥꯏ ꯔꯤꯁꯛ ꯒ꯭ꯔꯨꯞ ꯑꯣꯏꯔꯤꯕ ꯐ꯭ꯔꯟꯠꯂꯥꯏꯟ ꯃꯦꯗꯤꯀꯦꯜ ꯋꯥꯔꯀꯔꯁꯤꯡꯗ ꯑꯣꯐꯔ ꯇꯧꯈꯤ꯫ ꯚꯦꯛꯁꯤꯟ ꯑꯁꯤ ꯄꯨꯊꯣꯛꯂꯤꯕ ꯒꯥꯃꯥꯂꯤꯌꯥ ꯏꯟꯁꯇꯤꯇ꯭ꯌꯨꯠꯀꯤ ꯃꯀꯣꯛ ꯑꯂꯦꯛꯖꯦꯟꯗꯔ ꯒꯤꯟꯁꯕꯔꯒꯅ ꯐꯣꯡꯗꯣꯛꯈꯤꯕ ꯃꯇꯨꯡ ꯏꯟꯅ, ꯔꯁꯤꯌꯥꯟ 1,50,000 ꯍꯦꯟꯕꯗ ꯚꯦꯛꯁꯤꯟ ꯑꯁꯤ ꯀꯥꯞꯊꯣꯛꯈ꯭ꯔꯦ ꯍꯥꯏꯔꯤ꯫ ꯃꯣꯁꯀꯣꯗꯒꯤ ꯈꯥꯔꯣꯝꯗ ꯀꯤꯂꯣꯃꯤꯇꯔ 500 ꯔꯣꯝ ꯆꯠꯂꯒ ꯂꯩꯕ ꯚꯣꯔꯣꯅꯦꯖ ꯁꯤꯇꯤꯗ ꯚꯦꯛꯁꯤꯟ ꯀꯥꯞꯊꯣꯛꯈꯤꯕꯁꯤꯡꯒꯤ ꯃꯔꯛꯇ ꯑꯃ ꯑꯣꯏꯔꯤꯕ ICU specialist doctor Alexander ꯖꯦꯁꯦꯄꯤꯟꯅ vaccine ꯑꯁꯤ ꯀꯗꯥꯏ ꯐꯥꯎꯕ ꯐꯕꯅꯣ ꯍꯥꯏꯕꯗꯨ ꯁ꯭ꯇꯗꯤ ꯇꯧꯕ ꯂꯣꯏꯗ꯭ꯔꯤꯕ ꯃꯔꯝꯅ ꯅꯥꯔꯛꯇꯅꯕ ꯆꯦꯛꯁꯤꯟ ꯊꯧꯔꯥꯡ ꯀꯌꯥꯗꯤ ꯂꯧꯈꯠꯂꯤ ꯍꯥꯏꯅ ꯐꯣꯡꯗꯣꯛꯈꯤ꯫ ꯍꯧꯈꯤꯕ ꯃꯥꯔꯆ ꯊꯥꯗꯒꯤ ꯑꯩꯈꯣꯏꯅ ꯀꯣꯚꯤꯗ-19ꯒꯤ ꯄꯦꯁꯦꯟꯠ ꯀꯌꯥ ꯌꯦꯡꯗꯨꯅ ꯂꯥꯛꯂꯤ꯫ ꯌꯨꯝꯗ ꯍꯟꯕ ꯃꯇꯝꯗ ꯏꯃꯨꯡꯒꯤ ꯃꯤꯁꯤꯡꯗ ꯅꯥꯍꯜꯂꯛꯀꯗ꯭ꯔꯥ ꯍꯥꯏꯕꯒꯤ ꯑꯀꯤꯕ ꯂꯩꯈꯤ꯫ ꯃꯔꯝ ꯑꯗꯨꯅ ꯉꯥꯛꯊꯣꯛꯄ ꯌꯥꯕ ꯄꯥꯝꯕꯩ ꯑꯃ ꯂꯩꯔꯦ ꯍꯥꯏꯕ ꯃꯇꯝꯗ ꯑꯩꯍꯥꯛꯅ ꯃꯗꯨ ꯁꯤꯖꯤꯟꯅꯐꯝ ꯊꯣꯛꯏ ꯍꯥꯏꯅ ꯈꯟꯈꯤ꯫ ꯑꯗꯨꯕꯨ ꯍꯧꯖꯤꯛ ꯐꯥꯎꯕꯗꯤ ꯚꯦꯛꯁꯤꯟ ꯑꯁꯤꯗ ꯃꯄꯨꯡ ꯐꯥꯅ ꯊꯥꯖꯕꯗꯤ ꯂꯩꯇꯦ ꯍꯥꯏꯅ ꯗꯥꯛꯇꯔ ꯑꯁꯤꯅ ꯃꯌꯥꯝꯒꯤ ꯑꯣꯏꯕ ꯋꯥꯈꯜ ꯑꯃ ꯐꯣꯡꯗꯣꯛꯈꯤ꯫ ꯀꯣꯚꯤꯗ-19 ꯂꯥꯏꯆꯠꯀꯤ ꯑꯋꯥꯕ ꯃꯔꯛ ꯑꯁꯤꯗ ꯔꯁꯤꯌꯥꯅ ꯂꯝꯖꯦꯟ ꯇꯥꯟꯅꯕ ꯄꯥꯝꯂꯤꯕꯔꯥ ꯍꯥꯏꯅ ꯆꯤꯡꯅꯔꯤ꯫ ꯍꯧꯈꯤꯕ ꯇꯥꯡ 2ꯗ ꯌꯨꯅꯥꯏꯇꯦꯗ ꯀꯤꯡꯗꯝꯅ ꯐꯥꯏꯖꯔ ꯑꯃꯁꯨꯡ ꯕꯥꯏꯑꯣꯑꯦꯟꯇꯦꯛꯅ ꯈꯨꯠꯁꯝꯅꯗꯨꯅ ꯄꯨꯊꯣꯛꯄ ꯚꯦꯛꯁꯤꯟ ꯑꯦꯄ꯭ꯔꯨꯚ ꯇꯧꯈ꯭ꯔꯕ ꯃꯇꯨꯡꯗ ꯔꯁꯤꯌꯥꯟ ꯄ꯭ꯔꯁꯤꯗꯦꯟꯠ ꯚ꯭ꯂꯥꯗꯤꯃꯤꯔ ꯄꯨꯇꯤꯟꯅ ꯃꯤꯁꯤꯡꯗ ꯄꯥꯛ ꯁꯟꯅ ꯚꯦꯛꯁꯤꯟ ꯀꯥꯞꯄ ꯍꯧꯅꯕ ꯃꯔꯤ ꯂꯩꯅꯕꯁꯤꯡꯗ ꯈꯪꯍꯟꯈꯤ꯫ ꯄ꯭ꯔꯤꯊꯤꯕꯤꯗ ꯑꯍꯥꯟꯕꯅꯤ ꯍꯥꯏꯅ ꯀ꯭ꯂꯦꯝ ꯇꯧꯈꯤꯕ ꯁ꯭ꯄꯨꯇꯅꯤꯛ 5 ꯚꯦꯛꯁꯤꯟ ꯑꯁꯤ ꯃꯤ ꯈꯔ ꯈꯛꯇ ꯆꯥꯡꯌꯦꯡ ꯇꯧꯔꯒ ꯑꯦꯄ꯭ꯔꯨꯚ ꯇꯧꯈꯤꯕꯅꯤ꯫ ꯃꯁꯤꯒꯤ ꯃꯃꯤꯡ ꯑꯁꯤ ꯏꯪ 1957ꯇ ꯁꯣꯚꯤꯌꯦꯠ ꯌꯨꯅꯤꯌꯟꯅ ꯄ꯭ꯔꯤꯊꯤꯕꯤꯒꯤ ꯑꯍꯥꯟꯕ ꯁꯦꯇꯦꯂꯥꯏꯠ ꯊꯥꯒꯠꯈꯤꯕ ꯑꯗꯨꯒꯤ ꯃꯃꯤꯡ ꯂꯧꯔꯒ ꯊꯣꯟꯕꯅꯤ꯫ ꯑꯗꯨꯒ ꯑꯇꯣꯞꯄ ꯄꯥꯎ ꯑꯃꯅ, ꯀꯣꯚꯤꯗ ꯅꯥꯕꯁꯤꯡꯅ ꯁꯤꯕ ꯌꯥꯕꯒꯤ ꯈꯨꯗꯣꯡꯊꯤꯕ ꯁꯔꯨꯛ ꯃꯉꯥ ꯍꯦꯜꯂꯤ꯫ ꯁ꯭ꯇꯗꯤ꯫ ꯆꯨꯝꯅꯒꯤ ꯂꯣꯛ ꯈꯨꯂꯥꯏꯒ ꯌꯦꯡꯅꯕ ꯃꯇꯝꯗ ꯀꯣꯚꯤꯗ-19 ꯅꯥꯕ ꯃꯤꯁꯤꯡꯁꯤ ꯍꯣꯁꯄꯤꯇꯥꯜꯗ ꯑꯦꯗꯃꯤꯠ ꯇꯧꯕꯒꯤ ꯐꯤꯕꯝ ꯂꯥꯛꯄ ꯇꯥꯔꯕꯗꯤ, ꯚꯦꯟꯇꯤꯂꯦꯇꯔ ꯍꯦꯟꯅ ꯗꯔꯀꯥꯔ ꯇꯥꯔꯛꯄ, ꯏꯟꯇꯦꯟꯁꯤꯚ ꯀꯦꯌꯔ ꯌꯨꯅꯤꯠ ꯍꯥꯏꯕꯗꯤ ICUꯁꯤꯡꯗ ꯄꯨꯁꯤꯟꯕꯒꯤ ꯆꯥꯡ ꯍꯦꯜꯂꯛꯄ ꯑꯃꯁꯨꯡ ꯁꯤꯕ ꯌꯥꯕꯒꯤ ꯈꯨꯗꯣꯡꯊꯤꯕ ꯑꯁꯤ ꯁꯔꯨꯛ ꯃꯉꯥ ꯍꯦꯜꯂꯤ ꯍꯥꯏꯅ ꯑꯅꯧꯕ ꯁ꯭ꯇꯗꯤ ꯑꯃꯗ ꯐꯣꯡꯗꯣꯛꯈ꯭ꯔꯦ꯫ ꯀꯣꯚꯤꯗ-19 ꯑꯃꯁꯨꯡ ꯐ꯭ꯂꯨ ꯑꯅꯤꯃꯛꯅ ꯊꯕꯣꯝꯕꯤꯗ ꯑꯦꯇꯦꯛ ꯇꯧꯕ ꯑꯣꯏꯔꯕꯁꯨ, ꯀꯣꯚꯤꯗ-19ꯗꯤ ꯑꯇꯩ ꯑꯣꯔꯒꯥꯟꯁꯤꯡꯁꯨ ꯁꯣꯛꯍꯜꯂꯛꯄ ꯉꯝꯃꯤ ꯍꯥꯏꯅ ꯌꯨꯅꯥꯏꯇꯦꯗ ꯁ꯭ꯇꯦꯠꯁꯇ ꯋꯥꯁꯤꯡꯇꯟ ꯌꯨꯅꯤꯚꯔꯁꯤꯇꯤ ꯁ꯭ꯀꯨꯜ ꯑꯣꯐ ꯃꯦꯗꯤꯁꯤꯟꯒꯤ ꯔꯤꯁꯔꯆ ꯇꯧꯕꯁꯤꯡꯅ ꯐꯣꯡꯗꯣꯛꯈꯤ꯫ BMJꯗ ꯐꯣꯡꯈꯤꯕ ꯈ꯭ꯋꯥꯏꯗꯒꯤ ꯅꯧꯕ ꯁ꯭ꯇꯗꯤ ꯑꯁꯤꯗ ꯀꯣꯚꯤꯗ-19ꯅ ꯀꯤꯗꯅꯤ ꯑꯃꯁꯨꯡ ꯂꯤꯚꯔ ꯁꯣꯛꯍꯟꯕ, ꯍꯥꯔꯠꯇ ꯑꯀꯥꯏꯕ ꯄꯤꯕ, ꯁ꯭ꯇ꯭ꯔꯣꯛ ꯇꯧꯍꯟꯕ ꯑꯃꯁꯨꯡ ꯈꯝ ꯊꯦꯡꯅ ꯁꯦꯞꯇꯤꯛ ꯁꯣꯛ ꯊꯣꯛꯍꯟꯕ, ꯕ꯭ꯂꯗ ꯄ꯭ꯔꯦꯁꯔ ꯍꯟꯊꯍꯟꯕ, ꯀꯥ ꯍꯦꯟꯅ ꯏ ꯐꯝꯖꯤꯟꯕ ꯑꯃꯁꯨꯡ ꯗꯥꯏꯕꯤꯇꯤꯁ ꯂꯥꯛꯍꯟꯕ ꯇꯧꯏ ꯍꯥꯏꯔꯤ꯫ ꯍꯥꯟꯅ ꯗꯥꯏꯕꯤꯇꯤꯁ ꯅꯥꯔꯝꯗꯕꯁꯤꯡ ꯀꯣꯚꯤꯗ-19 ꯅꯥꯔꯕ ꯃꯇꯨꯡꯗ ꯗꯥꯏꯕꯤꯇꯤꯁ ꯅꯥꯔꯛꯄ ꯌꯥꯕꯒꯤ ꯆꯥꯡ ꯑꯁꯤ ꯆꯨꯝꯅꯒꯤ ꯐ꯭ꯂꯨꯒ ꯌꯦꯡꯅꯕꯗ ꯆꯥꯡ ꯌꯥꯝꯅ ꯋꯥꯡꯏ ꯍꯥꯏꯔꯤ꯫ ꯑꯗꯨꯒ ꯑꯇꯣꯞꯄ ꯄꯥꯎ ꯑꯃꯅ, ꯃꯤꯌꯥꯝꯗ ꯚꯦꯛꯁꯤꯟ ꯂꯦꯝꯅ ꯐꯪꯍꯟꯕꯗ ꯕꯤꯍꯥꯔ ꯒꯣꯚꯔꯟꯃꯦꯟꯠꯅ ꯑꯌꯥꯕ ꯄꯤꯈ꯭ꯔꯦ꯫ ꯕꯤꯍꯥꯔ ꯒꯣꯚꯔꯟꯃꯦꯟꯠꯅ ꯁ꯭ꯇꯦꯠꯁꯤꯒꯤ ꯃꯤꯄꯨꯝ ꯈꯨꯗꯤꯡꯃꯛꯇ ꯀꯣꯔꯣꯅꯥ ꯚꯥꯏꯔꯁꯀꯤ ꯚꯦꯛꯁꯤꯟ ꯂꯦꯝꯅ ꯐꯪꯍꯟꯕꯒꯤ ꯄ꯭ꯔꯣꯄꯣꯖꯦꯜ ꯑꯃ ꯑꯌꯥꯕ ꯄꯤꯈ꯭ꯔꯦ꯫ ꯃꯃꯥꯡꯒꯤ ꯊꯥꯗ ꯃꯤꯅꯤꯁꯇꯔꯒꯤ ꯐꯝꯁꯤꯡ ꯌꯦꯟꯊꯣꯛꯈ꯭ꯔꯕ ꯃꯇꯨꯡ, ꯂꯩꯕꯥꯛꯄꯣꯛꯄ ꯅꯨꯃꯤꯠꯇ ꯄꯥꯡꯊꯣꯛꯈꯤꯕ ꯁ꯭ꯇꯦꯠ ꯀꯦꯕꯤꯅꯦꯠꯀꯤ ꯑꯍꯥꯟꯕ ꯃꯤꯐꯝ ꯑꯃꯗ ꯋꯥꯔꯦꯞꯁꯤ ꯂꯧꯈꯤꯕꯅꯤ꯫ ꯚꯦꯛꯁꯤꯟ ꯂꯦꯝꯅ ꯐꯪꯍꯟꯕ ꯍꯥꯏꯕꯁꯤꯁꯨ ꯍꯟꯗꯛꯀꯤ ꯑꯦꯁꯦꯝꯕ꯭ꯂꯤ ꯃꯤꯈꯜꯒꯤ ꯃꯥꯡꯑꯣꯏꯅꯅ ꯂꯥꯎꯊꯣꯛꯈꯤꯕ ꯆꯤꯐ ꯃꯤꯅꯤꯁꯇꯔ ꯅꯤꯇꯤꯁ ꯀꯨꯃꯥꯔꯒꯤ ꯁꯥꯠ ꯅꯤꯁꯆꯦ ꯄꯥꯔꯠ 2ꯒꯤ ꯁꯔꯨꯛ ꯑꯃ ꯑꯣꯏꯈꯤꯕꯅꯤ꯫ ꯗꯤꯄꯨꯇꯤ ꯆꯤꯐ ꯃꯤꯅꯤꯁꯇꯔ ꯇꯔꯀꯤꯁꯣꯔ ꯄ꯭ꯔꯁꯥꯗꯅ ꯍꯥꯏꯈꯤ, ꯂꯦꯝꯅ ꯚꯦꯛꯁꯤꯅꯦꯁꯟ ꯇꯧꯕ ꯍꯥꯏꯕꯁꯤ ꯁ꯭ꯇꯦꯠꯁꯤꯒꯤ ꯑꯦꯁꯦꯝꯕ꯭ꯂꯤ ꯃꯤꯈꯜꯒꯤ ꯃꯥꯡꯑꯣꯏꯅꯅ ꯅꯦꯁꯅꯦꯜ ꯗꯦꯃꯣꯀ꯭ꯔꯦꯇꯤꯛ ꯑꯦꯂꯥꯌꯟꯁꯅ ꯁꯛꯈꯤꯕ ꯃꯄꯨꯡ ꯑꯣꯏꯕ ꯋꯥꯁꯛ ꯑꯃꯅꯤ꯫ ꯑꯩꯈꯣꯏꯒꯤ ꯋꯥꯔꯦꯞ ꯑꯁꯤ ꯑꯅꯧꯕ ꯒꯣꯚꯔꯟꯃꯦꯟꯠ ꯁꯦꯝꯂꯕ ꯃꯇꯨꯡ ꯁ꯭ꯇꯦꯠꯁꯤꯒꯤ ꯃꯤꯌꯥꯝꯗ ꯄꯤꯕ ꯑꯆꯧꯕ ꯈꯨꯗꯣꯜ ꯑꯃꯅꯤ ꯍꯥꯏꯅ ꯗꯤꯄꯨꯇꯤ ꯆꯤꯐ ꯃꯤꯅꯤꯁꯇꯔꯅ ꯐꯣꯡꯗꯣꯛꯂꯤ꯫ ꯃꯍꯥꯛꯅ ꯍꯥꯏꯈꯤ, ꯕꯤꯍꯥꯔꯒꯤ ꯈ꯭ꯋꯥꯏꯗꯒꯤ ꯆꯥꯎꯕ ꯄꯥꯡꯒꯜꯗꯤ ꯍ꯭ꯌꯨꯃꯦꯟ ꯔꯤꯁꯣꯔꯁꯅꯤ ꯍꯥꯏꯅ ꯑꯩꯈꯣꯏꯅ ꯂꯧꯏ ꯑꯃꯁꯨꯡ ꯇꯝꯊꯤꯔꯕ ꯂꯥꯏꯅꯥ ꯑꯁꯤꯗꯒꯤ ꯃꯈꯣꯏꯕꯨ ꯉꯥꯛꯊꯣꯛꯄ ꯑꯩꯈꯣꯏꯅ ꯄꯥꯝꯃꯤ꯫ ꯃꯁꯛ ꯃꯃꯤꯡ ꯇꯥꯛꯊꯣꯛꯇꯕ ꯒꯣꯚꯔꯟꯃꯦꯟꯠ ꯑꯣꯐꯤꯁꯤꯌꯦꯜ ꯑꯃꯅ ꯍꯥꯏꯈꯤ, ꯏꯝꯃꯨꯅꯥꯏꯖꯦꯁꯟ ꯗ꯭ꯔꯥꯏꯚ ꯆꯠꯊꯅꯕꯒꯤ ꯃꯇꯥꯡꯗ ꯑꯀꯨꯞꯄ ꯔꯤꯄꯣꯔꯠ ꯑꯃ ꯑꯊꯨꯕ ꯃꯇꯝꯗ ꯁꯦꯝ ꯁꯥꯔꯒꯅꯤ꯫ ꯑꯍꯥꯟꯕ ꯔꯥꯎꯟꯗ ꯍꯦꯜꯊꯀꯦꯌꯔ ꯋꯥꯔꯀꯔꯁꯤꯡ ꯑꯃꯗꯤ ꯃꯗꯨꯗꯒꯤ ꯃꯊꯪꯗ ꯆꯍꯤ 60ꯒꯤ ꯃꯊꯛꯇ ꯂꯩꯕ ꯃꯤꯑꯣꯏꯁꯤꯡ ꯍꯤꯗꯥꯛ ꯀꯥꯞꯊꯣꯛꯂꯕ ꯌꯥꯏ ꯍꯥꯏꯅꯁꯨ ꯑꯣꯐꯤꯁꯤꯌꯦꯜ ꯑꯗꯨꯅ ꯐꯣꯡꯗꯣꯛꯂꯤ꯫ ꯃꯔꯛꯁꯤꯗ ꯍꯧꯈꯤꯕ ꯄꯨꯡ 24ꯁꯤꯗ ꯑꯅꯧꯕ ꯀꯦꯁ 500 ꯍꯦꯟꯅ ꯊꯦꯡꯅꯈꯤꯕꯒ ꯂꯣꯏꯅꯅ ꯕꯤꯍꯥꯔꯗ ꯀꯣꯚꯤꯗ-19ꯒꯤ ꯀꯦꯁ 2,44,000 ꯌꯧꯔꯦ꯫ ꯑꯗꯨꯕꯨ ꯍꯧꯖꯤꯛ ꯐꯥꯎꯕꯗ ꯂꯥꯏꯅꯥ ꯑꯁꯤꯗꯒꯤ ꯐꯈꯤꯕ ꯃꯁꯤꯡ 2,38,000 ꯍꯦꯜꯂꯦ ꯍꯥꯏꯅ ꯍꯦꯜꯊ ꯗꯤꯄꯥꯔꯠꯃꯦꯟꯠꯅ ꯐꯣꯡꯗꯣꯛꯈ꯭ꯔꯦ꯫ ꯍꯦꯜꯊ ꯗꯤꯄꯥꯔꯠꯃꯦꯟꯠꯀꯤ ꯑꯣꯐꯤꯁꯤꯌꯦꯜ ꯑꯃꯅ ꯍꯥꯏꯈꯤ, ꯍꯧꯈꯤꯕ ꯄꯨꯡ 24 ꯑꯁꯤꯗ ꯃꯤꯑꯣꯏ 565 ꯅꯧꯅ ꯀꯣꯚꯤꯗ-19 ꯄꯣꯖꯤꯇꯤꯚ ꯑꯣꯏꯔꯝꯕ ꯊꯦꯡꯅꯕꯒ ꯂꯣꯏꯅꯅ ꯕꯤꯍꯥꯔꯗ ꯀꯣꯚꯤꯗ-19ꯒꯤ ꯀꯦꯁ 2,44,000 ꯌꯧꯔꯦ꯫ ꯍꯧꯈꯤꯕ ꯄꯨꯡ 24ꯁꯤꯗ ꯃꯤꯑꯣꯏ ꯑꯍꯨꯝ ꯃꯈꯥ ꯇꯥꯅ ꯁꯤꯈꯤꯕꯒ ꯂꯣꯏꯅꯅ ꯁ꯭ꯇꯦꯠꯁꯤꯗ ꯍꯧꯖꯤꯛ ꯐꯥꯎꯕꯗ ꯀꯣꯔꯣꯅꯥ ꯚꯥꯏꯔꯁꯅ ꯃꯔꯝ ꯑꯣꯏꯗꯨꯅ ꯁꯤꯈꯤꯕ ꯃꯤꯁꯤꯡ 1,332 ꯁꯨꯔꯦ ꯍꯥꯏꯅ ꯃꯍꯥꯛꯅ ꯐꯣꯡꯗꯣꯛꯂꯤ꯫ ꯃꯍꯥꯛꯅ ꯍꯥꯏꯈꯤ, ꯅꯧꯅ ꯂꯩꯈꯤꯗ꯭ꯔꯕ ꯃꯤꯑꯣꯏ ꯑꯍꯨꯝ ꯑꯗꯨ ꯄꯨꯔꯅꯤꯌꯥ, ꯈꯥꯒꯥꯔꯤꯌꯥ ꯑꯃꯁꯨꯡ ꯖꯦꯍꯥꯅꯥꯕꯥꯗ ꯗꯤꯁꯇ꯭ꯔꯤꯛꯇꯒꯤꯅꯤ꯫ ꯍꯧꯈꯤꯕ ꯄꯨꯡ 24 ꯑꯁꯤꯗ ꯄꯦꯁꯦꯟꯠ 466 ꯍꯣꯁꯄꯤꯇꯥꯜꯁꯤꯡꯗꯒꯤ ꯗꯤꯁꯆꯥꯔꯖ ꯇꯧꯈꯤꯕꯒ ꯂꯣꯏꯅꯅ ꯁ꯭ꯇꯦꯠꯁꯤꯗ ꯍꯧꯖꯤꯛ ꯐꯥꯎꯕꯗ ꯂꯥꯏꯅꯥ ꯑꯁꯤꯗꯒꯤ ꯐꯈꯤꯕ ꯃꯤꯁꯤꯡ 2,38,000 ꯍꯦꯜꯂꯦ ꯍꯥꯏꯅ ꯃꯍꯥꯛꯅ ꯐꯣꯡꯗꯣꯛꯂꯤ꯫ ꯑꯣꯐꯤꯁꯤꯌꯦꯜ ꯑꯗꯨꯅ ꯍꯥꯏꯈꯤ, ꯁ꯭ꯇꯦꯠ ꯑꯁꯤꯗ ꯍꯧꯖꯤꯛ ꯀꯣꯔꯣꯅꯥ ꯚꯥꯏꯔꯁꯀꯤ ꯄꯦꯁꯦꯟꯠꯁꯤꯡ ꯂꯥꯏꯅꯥ ꯑꯁꯤꯗꯒꯤ ꯐꯈꯤꯕꯒꯤ ꯆꯥꯡ ꯆꯥꯗ 97.41 ꯑꯣꯏꯔꯤ꯫ ꯍꯧꯈꯤꯕ ꯄꯨꯡ 24 ꯑꯁꯤꯒꯤ ꯃꯅꯨꯡꯗ 122,113 ꯌꯥꯎꯅ ꯁ꯭ꯇꯦꯠꯁꯤꯗ ꯍꯧꯖꯤꯛ ꯐꯥꯎꯕꯗ ꯄꯨꯟꯅ ꯁꯦꯝꯄꯜ 1,06,06,000 ꯀꯣꯚꯤꯗ-19ꯒꯤ ꯇꯦꯁ ꯇꯧꯈ꯭ꯔꯦ ꯍꯥꯏꯅꯁꯨ ꯑꯣꯐꯤꯁꯤꯌꯦꯜ ꯑꯗꯨꯅ ꯐꯣꯡꯗꯣꯛꯂꯤ꯫ ꯑꯔꯣꯏꯕꯗ ꯄꯥꯎꯕꯤ ꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫